ꯌꯨꯇ꯭ꯌꯨꯕ ꯀꯦꯔꯤꯌꯔꯅ ꯃꯤꯑꯣꯏ ꯀꯌꯥ ꯁꯦꯟꯊꯣꯛ ꯂꯝꯕꯤ ꯂꯩꯍꯜꯂꯦ꯫ ꯏꯟꯗꯤꯌꯥꯒꯤ ꯑꯋꯥꯡ ꯅꯣꯡꯄꯣꯛꯇ ꯂꯩꯕ ꯄꯤꯛꯂꯕ ꯑꯃꯗꯤ ꯊꯕꯛ ꯐꯪꯕꯒꯤ ꯆꯥꯡ ꯅꯦꯝꯂꯤꯕ ꯃꯅꯤꯄꯨꯔꯒꯨꯝꯂꯕ ꯁ꯭ꯇꯦꯠ ꯑꯁꯤꯗꯁꯨ ꯃꯥꯂꯦꯝꯒꯤ ꯑꯇꯩ ꯃꯐꯝꯁꯤꯡꯗ ꯇꯧꯅꯕꯒꯨꯝ ꯌꯨꯇ꯭ꯌꯨꯕꯄꯨ ꯀꯦꯔꯤꯌꯔ ꯑꯣꯏꯅ ꯁꯦꯝꯗꯨꯅ ꯃꯤꯑꯣꯏ ꯀꯌꯥꯒꯤ ꯁꯦꯟꯊꯣꯛ ꯂꯝꯕꯤ ꯂꯩꯍꯜꯂꯦ꯫ ꯃꯁꯤꯃꯛ ꯁꯥꯏꯟꯁ ꯑꯦꯟ ꯇꯦꯛꯅꯣꯂꯣꯖꯤꯅ ꯃꯤꯌꯥꯝꯗ ꯄꯤꯕ ꯑꯆꯧꯕ ꯈꯨꯗꯣꯜ ꯑꯃ ꯑꯣꯏꯔꯦ꯫ ꯃꯁꯥꯒꯤ ꯆꯍꯤ 50ꯒꯤ ꯃꯊꯛꯇ ꯂꯩꯕ ꯃꯤꯔꯣꯜꯁꯤꯡꯅꯗꯤ ꯌꯨꯇ꯭ꯌꯨꯕꯇ ꯚꯤꯗꯤꯑꯣ ꯁꯦꯝꯗꯨꯅ ꯊꯥꯒꯠꯄ ꯑꯁꯤ ꯁꯤꯟꯐꯝ ꯑꯃꯅꯤ ꯍꯥꯏꯅ ꯊꯥꯖꯗ꯭ꯔꯕꯁꯨ, ꯉꯁꯤꯒꯤ ꯇꯦꯛꯅꯣꯂꯣꯖꯤꯒꯤ ꯂꯝꯗ ꯈꯨꯠꯁꯥ ꯍꯩꯔꯕ ꯅꯧꯔꯤꯕ ꯃꯤꯔꯣꯜꯁꯤꯡꯗꯗꯤ ꯄ꯭ꯂꯦꯠꯐꯣꯔꯝ ꯑꯁꯤꯒꯤ ꯈꯨꯗꯣꯡꯆꯥꯕ ꯂꯧꯗꯨꯅ ꯁꯦꯜ ꯇꯥꯟꯅꯅꯕ ꯍꯣꯠꯅꯔꯛꯄ ꯂꯦꯞꯇ꯭ꯔꯤ꯫ ꯀꯔꯤꯒꯨꯝꯕ ꯄꯣꯠꯂꯝ ꯑꯃꯒꯤ ꯃꯔꯝꯗ ꯈꯪꯅꯕ ꯍꯣꯠꯅꯕ ꯅꯠꯇ꯭ꯔꯒ ꯁꯥꯟꯅꯅꯕ ꯍꯣꯠꯅꯕꯗ ꯃꯇꯦꯡ ꯑꯣꯏꯕ ꯌꯥꯕ ꯚꯤꯗꯤꯑꯣ, ꯃꯍꯩ ꯃꯁꯤꯡꯒꯤ ꯂꯝꯗ ꯑꯃꯗꯤ ꯃꯤꯑꯣꯏ ꯑꯃꯅ ꯈꯪꯅꯤꯡꯕ ꯈꯨꯗꯤꯡꯃꯛ ꯈꯪꯕꯒꯤ ꯈꯨꯗꯣꯡꯆꯥꯕ ꯂꯩꯔꯕ ꯚꯤꯗꯤꯑꯣ ꯂꯤꯁꯤꯡ ꯀꯌꯥ ꯌꯨꯇ꯭ꯌꯨꯕꯇ ꯌꯥꯎꯔꯤ꯫ ꯃꯁꯤꯅ ꯄ꯭ꯂꯦꯠꯐꯣꯔꯝ ꯑꯁꯤ ꯑꯍꯜ ꯑꯉꯥꯡ ꯈꯥꯏꯗꯅ ꯁꯤꯖꯤꯟꯅꯕꯒꯤ ꯆꯥꯡꯁꯨ ꯋꯥꯡꯂꯛꯂꯦ꯫ ꯃꯇꯝꯒꯤ ꯑꯑꯣꯟꯕꯒꯤ ꯃꯇꯨꯡ ꯏꯟꯅ ꯇꯦꯂꯤꯚꯤꯖꯟ ꯑꯃꯗꯤ ꯔꯦꯗꯤꯑꯣꯒꯤ ꯄ꯭ꯔꯣꯒ꯭ꯔꯥꯝꯁꯤꯡ ꯐꯥꯎꯕ ꯌꯨꯇ꯭ꯌꯨꯕꯇ ꯌꯥꯎꯔꯦ꯫ ꯇꯦꯂꯤꯚꯤꯖꯟ ꯅꯠꯇ꯭ꯔꯒ ꯔꯦꯗꯤꯑꯣꯗ ꯂꯥꯛꯄ ꯄ꯭ꯔꯣꯒ꯭ꯔꯥꯝꯁꯤꯡꯗꯤ ꯇꯥꯅꯤꯡꯕ ꯃꯇꯝꯗ ꯇꯥꯕ ꯌꯥꯗꯦ꯫ ꯑꯗꯨꯕꯨ ꯄ꯭ꯔꯣꯒ꯭ꯔꯥꯝꯁꯤꯡ ꯑꯗꯨ ꯌꯨꯇ꯭ꯌꯨꯕ ꯌꯧꯈ꯭ꯔꯕꯗꯤ ꯇꯥꯅꯤꯡꯕ ꯃꯇꯝꯗ, ꯌꯦꯡꯅꯤꯡꯕ ꯃꯇꯝꯗ ꯇꯥꯕ, ꯌꯦꯡꯕ ꯌꯥꯔꯦ꯫ ꯃꯁꯤꯅ ꯃꯍꯧꯁꯥ ꯇꯤꯚꯤ ꯑꯃꯗꯤ ꯔꯦꯗꯤꯑꯣꯅꯆꯤꯡꯕ ꯇꯥꯅꯔꯝꯕ, ꯌꯦꯡꯂꯝꯕꯁꯤꯡꯁꯨ ꯌꯨꯇ꯭ꯌꯨꯕꯇ ꯑꯣꯏꯅ ꯌꯦꯡꯅꯔꯦ꯫ ꯑꯍꯜ ꯑꯣꯏꯔꯕ ꯑꯃꯗꯤ ꯑꯉꯥꯡ ꯑꯣꯏꯔꯕꯁꯤꯡꯒꯤꯁꯨ ꯑꯋꯥ ꯄꯣꯊꯥꯅꯤꯡꯉꯥꯏ ꯑꯣꯏꯕ ꯑꯃꯗꯤ ꯈꯪꯖꯤꯟꯕꯗ ꯀꯥꯟꯅꯕ ꯚꯤꯗꯤꯑꯣ ꯀꯌꯥ ꯌꯦꯡꯗꯨꯅ ꯃꯇꯝ ꯂꯦꯟꯅꯔꯦ꯫ ꯌꯨꯇ꯭ꯌꯨꯕ ꯀꯦꯔꯤꯌꯔ ꯑꯁꯤ ꯍꯦꯛ ꯇꯥꯕꯗ ꯏꯔꯥꯏ ꯂꯥꯏꯕ ꯑꯃꯗꯤ ꯁꯦꯜ ꯄꯪꯐꯪꯗ ꯐꯪꯕ ꯃꯥꯟꯕ ꯇꯥꯔꯒꯁꯨ, ꯇꯁꯦꯡꯅꯃꯛ ꯏꯔꯥꯏ ꯂꯥꯏꯕ ꯍꯥꯏꯕ ꯑꯗꯨꯗꯤ ꯑꯣꯏꯗꯦ꯫ ꯌꯨꯇ꯭ꯌꯨꯕꯅ ꯃꯤꯑꯣꯏ ꯑꯃꯒꯤ ꯆꯦꯅꯦꯜꯗ ꯑꯞꯂꯣꯗ ꯇꯧꯔꯛꯀꯗꯧꯔꯤꯕ ꯚꯤꯗꯤꯑꯣ ꯑꯗꯨꯒꯤ ꯃꯒꯨꯟ ꯌꯦꯡꯁꯤꯟꯒꯅꯤ ꯑꯃꯗꯤ ꯀꯦꯇꯦꯒꯣꯔꯤ ꯈꯥꯏꯗꯣꯛꯀꯅꯤ꯫ ꯄ꯭ꯂꯦꯠꯐꯣꯔꯝ ꯑꯁꯤꯅ ꯄꯤꯕ ꯆꯠꯅ ꯀꯥꯡꯂꯣꯟꯁꯤꯡ ꯉꯥꯛꯅ ꯆꯠꯄꯒꯤ ꯃꯊꯛꯇ, ꯆꯦꯅꯦꯜ ꯑꯃꯗꯤ ꯚ꯭ꯌꯨꯌꯔ ꯈꯣꯝꯕ ꯑꯃꯗꯤ ꯃꯒꯨꯟ ꯂꯩꯕ ꯚꯤꯗꯤꯑꯣ ꯑꯃ ꯁꯦꯝꯗꯨꯅ ꯊꯥꯒꯠꯄ ꯍꯥꯏꯕ ꯑꯗꯨꯁꯨ ꯑꯔꯥꯏꯕ ꯅꯠꯇꯦ꯫ ꯑꯗꯨꯝ ꯑꯣꯏꯅꯃꯛ, ꯃꯥꯂꯦꯝꯒꯤ ꯃꯐꯝ ꯀꯌꯥꯗꯒꯤ ꯊꯣꯔꯛꯄ ꯌꯨꯇ꯭ꯌꯨꯕꯔꯁꯤꯡꯗꯤ ꯁꯤꯟꯐꯝ ꯑꯁꯤꯗ ꯃꯥꯏ ꯄꯥꯛꯅ ꯊꯥ ꯈꯨꯗꯤꯡꯒꯤ ꯂꯨꯄꯥ ꯂꯤꯁꯤꯡꯗꯒꯤꯅ ꯂꯥꯈ ꯐꯥꯎꯕ ꯇꯥꯟꯗꯨꯅ ꯅꯨꯡꯉꯥꯏꯅ ꯍꯤꯡꯅꯕꯁꯨ ꯌꯥꯎꯔꯤ꯫ ꯌꯨꯇ꯭ꯌꯨꯕꯔ ꯑꯃꯅ ꯃꯍꯥꯛꯀꯤ ꯆꯦꯅꯦꯜ ꯑꯗꯨ ꯁꯦꯜ ꯂꯥꯛꯍꯟꯒꯦ ꯍꯥꯏꯔꯕꯗꯤ ꯇꯔꯥꯏ ꯇꯔꯥꯏꯅ ꯌꯥꯗꯦ꯫ ꯍꯣꯠꯅꯕ ꯀꯟꯕ, ꯑꯈꯥꯡ ꯀꯟꯕ ꯑꯃꯗꯤ ꯇꯉꯥꯏ ꯐꯗ꯭ꯔꯕꯗꯤ ꯆꯍꯤ ꯀꯌꯥ ꯆꯪꯏ꯫ ꯑꯗꯨꯕꯨ ꯃꯥꯏ ꯄꯥꯛꯂꯕꯗꯤ ꯆꯦꯅꯦꯜ ꯑꯗꯨ ꯁꯦꯝꯂꯛꯄ ꯌꯥꯕ ꯂꯝꯕꯤ ꯀꯌꯥ ꯑꯃ ꯂꯩꯔꯤ꯫ ꯑꯗꯨꯝ ꯑꯣꯏꯅꯃꯛ, ꯆꯦꯅꯦꯜ ꯑꯃꯗ ꯁꯦꯜ ꯂꯥꯛꯄ ꯍꯧꯅꯅꯕ ꯌꯨꯇ꯭ꯌꯨꯕꯀꯤ ꯀꯥꯡꯂꯣꯟꯁꯤꯡ ꯏꯟꯗꯕꯗꯤ ꯌꯥꯗꯦ꯫ ꯑꯍꯥꯟꯕꯗ, ꯌꯨꯇ꯭ꯌꯨꯕ ꯄꯥꯔꯠꯅꯔ ꯄ꯭ꯔꯣꯒ꯭ꯔꯥꯝ, YPPꯒꯤ ꯃꯈꯥꯗ ꯔꯦꯖꯤꯁꯇꯔ ꯇꯧꯔꯕ ꯃꯇꯨꯡ ꯃꯣꯅꯤꯇꯥꯏꯖꯦꯁꯟ ꯁꯦꯂꯦꯛ ꯇꯧꯒꯗꯕꯅꯤ꯫ ꯌꯨꯇ꯭ꯌꯨꯕ ꯄꯥꯔꯠꯅꯔ ꯄ꯭ꯔꯣꯒ꯭ꯔꯥꯝꯒꯤ ꯇꯥꯔꯝꯁꯤꯡ ꯌꯥꯅꯔꯕ ꯃꯇꯨꯡꯗ ꯑꯦꯗꯁꯦꯟꯁ ꯑꯦꯀꯥꯎꯟ ꯍꯥꯡꯒꯅꯤ ꯑꯃꯗꯤ ꯁꯥꯏꯟ ꯏꯟ ꯇꯧꯒꯗꯕꯅꯤ꯫ ꯇꯁꯦꯡꯅꯃꯛ ꯌꯨꯇ꯭ꯌꯨꯕꯅ ꯁꯦꯜ ꯄꯤꯕ ꯅꯠꯇꯦ, ꯑꯦꯗꯁꯦꯟꯁꯅ ꯄꯤꯕꯅꯤ꯫ ꯑꯦꯗꯁꯦꯟꯁ ꯍꯥꯏꯕꯁꯤ ꯇꯣꯉꯥꯟ ꯇꯣꯉꯥꯟꯕ ꯀꯝꯄꯦꯅꯤ ꯀꯌꯥꯅ ꯌꯨꯇ꯭ꯌꯨꯕꯇ ꯑꯦꯗꯚꯔꯇꯥꯏꯖꯤꯡ ꯇꯧꯅꯅꯕ ꯁꯦꯜ ꯊꯥꯗꯔꯛꯄꯅꯤ꯫ ꯑꯩꯈꯣꯏꯅ ꯌꯨꯇ꯭ꯌꯨꯕꯇ ꯅꯨꯡꯉꯥꯏꯕ ꯄ꯭ꯔꯣꯒ꯭ꯔꯥꯝ ꯑꯃ ꯌꯦꯡꯂꯤꯉꯩ ꯃꯔꯛ ꯑꯃꯗꯤ ꯍꯧꯔꯝꯗꯥꯏꯗ ꯊꯣꯛꯂꯤꯕ ꯑꯦꯗꯚꯔꯇꯤꯁꯃꯦꯟ ꯑꯗꯨ ꯀꯝꯄꯦꯅꯤꯅ ꯌꯨꯇ꯭ꯌꯨꯕꯇ ꯁꯦꯜ ꯄꯤꯔꯒ ꯊꯣꯛꯍꯟꯕꯅꯤ꯫ ꯍꯥꯏꯔꯤꯕ ꯁꯦꯜ ꯑꯁꯤꯗꯒꯤ ꯌꯨꯇ꯭ꯌꯨꯕꯅ ꯑꯃꯨꯛ ꯆꯦꯅꯦꯜꯁꯤꯡꯗ ꯄꯥꯔꯁꯦꯟꯇꯦꯖ ꯈꯔ ꯈꯥꯏꯕꯅꯤ꯫ ꯆꯦꯅꯦꯜꯗ ꯑꯦꯗꯚꯔꯇꯤꯁꯃꯦꯟ ꯇꯧꯒꯗꯧꯔꯤꯕ ꯀꯦꯇꯦꯒꯣꯔꯤꯁꯤꯡ ꯑꯗꯨ ꯍꯩꯁꯤꯡꯅ ꯈꯟꯗꯨꯅ ꯚ꯭ꯌꯨꯋꯔꯁꯤꯡꯒꯤ ꯏꯟꯇꯔꯦꯁ ꯃꯥꯡꯍꯟꯗꯅꯕ ꯍꯣꯠꯅꯒꯗꯕꯅꯤ꯫ ꯂꯣꯏꯅꯅ ꯑꯦꯀꯥꯎꯟ ꯑꯃ ꯃꯥꯏ ꯄꯥꯛꯅ ꯍꯥꯡꯗꯣꯛꯄꯗ ꯌꯥꯝꯗ꯭ꯔꯕꯗ ꯁꯕꯁꯀ꯭ꯔꯥꯏꯕꯔ 1000 ꯑꯃꯗꯤ ꯍꯧꯈꯤꯕ ꯊꯥ 12ꯗ ꯆꯦꯅꯦꯜ ꯑꯗꯨ ꯌꯦꯡꯕꯒꯤ ꯆꯥꯡ ꯑꯁꯤ ꯄꯨꯡ 4000 ꯑꯣꯏꯒꯗꯕꯅꯤ꯫ ꯌꯨꯇ꯭ꯌꯨꯕ ꯆꯦꯅꯦꯜ ꯑꯗꯨꯗ ꯊꯥꯒꯠꯀꯗꯧꯔꯤꯕ ꯚꯤꯗꯤꯑꯣꯁꯤꯡ ꯑꯗꯨ ꯑꯈꯟꯅꯕ ꯑꯣꯗꯤꯌꯦꯟꯁ ꯑꯃꯗ ꯇꯥꯔꯒꯦꯠ ꯇꯧꯕꯒꯤ ꯃꯍꯨꯠꯇ ꯍꯦꯟꯅ ꯄꯥꯛꯊꯣꯛ ꯆꯥꯎꯊꯣꯛꯅꯕ ꯍꯣꯠꯅꯗꯨꯅ ꯀꯥꯟꯅꯕ ꯀꯟꯇꯦꯟꯠꯁꯤꯡ ꯊꯥꯒꯠꯇꯨꯅ ꯚ꯭ꯌꯨ ꯍꯟꯊꯗꯅꯕ ꯍꯣꯠꯅꯒꯗꯕꯅꯤ꯫ ꯑꯦꯗꯚꯔꯇꯤꯁꯃꯦꯟ ꯀꯝꯄꯦꯅꯤꯁꯤꯡꯅꯁꯨ ꯚ꯭ꯌꯨꯋꯔ ꯃꯁꯤꯡ ꯍꯟꯊꯕ, ꯑꯈꯟꯅꯕ ꯑꯣꯗꯤꯌꯦꯟꯁ ꯈꯛꯇꯃꯛ ꯁꯦꯝꯕ ꯚꯤꯗꯤꯑꯣ ꯊꯥꯒꯠꯄ ꯆꯦꯅꯦꯜꯁꯤꯡꯗ ꯏꯟꯚꯦꯁ ꯇꯧꯕ ꯄꯥꯝꯗꯦ꯫ ꯂꯣꯏꯅꯅ ꯆꯦꯅꯦꯜ ꯑꯗꯨꯗ ꯊꯥꯒꯠꯀꯗꯧꯔꯤꯕ ꯚꯤꯗꯤꯑꯣ ꯑꯃꯗꯤ ꯂꯥꯛꯀꯗꯧꯔꯤꯕ ꯑꯦꯗꯚꯔꯇꯤꯁꯃꯦꯟ ꯑꯗꯨ ꯆꯨꯅꯕ ꯑꯣꯏꯍꯟꯒꯗꯕꯅꯤ꯫ ꯆꯥꯅ ꯊꯛꯅꯕꯒꯤ ꯃꯔꯝꯗ ꯊꯥꯒꯠꯄ ꯚꯤꯗꯤꯑꯣꯒꯤ ꯍꯧꯗ꯭ꯔꯤꯉꯩꯗ ꯇꯣꯏꯂꯦꯠ ꯁꯦꯡꯕꯒ ꯃꯔꯤ ꯂꯩꯅꯕ ꯑꯦꯗꯚꯔꯇꯥꯏꯖꯤꯡ ꯇꯧꯕ ꯇꯥꯔꯕꯗꯤ ꯚ꯭ꯌꯨꯋꯔꯒꯤ ꯑꯄꯥꯝꯕ ꯑꯣꯏꯔꯣꯏꯗꯧꯔꯤꯕꯅꯤ꯫ ꯚꯤꯗꯤꯑꯣꯒꯤ ꯊꯝꯅꯦꯜ ꯁꯦꯝꯕ ꯃꯇꯝꯗ ꯆꯨꯅꯅ ꯁꯦꯝꯒꯗꯕꯅꯤ꯫ ꯚꯤꯗꯤꯑꯣ ꯑꯃꯗꯤ ꯊꯝꯅꯦꯜ ꯆꯨꯅꯗꯕ ꯇꯥꯔꯕꯗꯤ ꯚ꯭ꯌꯨꯋꯔꯗ ꯈꯣꯏꯔꯥꯡ ꯈꯣꯏꯁꯥꯎꯅꯕ ꯄꯣꯛꯍꯟꯒꯗꯧꯔꯤꯕꯅꯤ꯫ ꯃꯁꯤꯅ ꯇꯨꯡꯗ ꯑꯞꯂꯣꯗ ꯇꯧꯒꯗꯕ ꯚꯤꯗꯤꯑꯣꯁꯤꯡꯗ ꯚ꯭ꯌꯨꯋꯔ ꯍꯟꯊꯅꯕ ꯃꯔꯝ ꯑꯃꯁꯨ ꯑꯣꯏ꯫ ꯌꯨꯇ꯭ꯌꯨꯕꯀꯤ ꯃꯥꯏꯀꯩꯗꯒꯤ ꯆꯦꯅꯦꯜ ꯑꯃꯗ ꯊꯥꯒꯤ ꯄꯤꯔꯛꯄ ꯁꯦꯟꯐꯝ ꯑꯁꯤ ꯚ꯭ꯌꯨꯋꯔ 1000ꯗ ꯁꯨꯞꯅꯒꯤ ꯗꯣꯂꯔ 1.5ꯇꯒꯤꯅ 3 ꯗꯣꯂꯔ ꯐꯥꯎꯕ ꯈꯛꯇꯅꯤ꯫ ꯍꯥꯏꯕꯗꯤ ꯗꯣꯂꯔ 1ꯒ ꯏꯟꯗꯤꯌꯥꯒꯤ ꯂꯨꯄꯥ 74 ꯄꯩꯁꯥ 24ꯒ ꯃꯥꯟꯅꯩ꯫ ꯑꯗꯨꯝ ꯑꯣꯏꯅꯃꯛ ꯚꯤꯗꯤꯑꯣ ꯑꯃꯗ ꯚ꯭ꯌꯨꯋꯔ ꯃꯤꯂꯤꯌꯟ ꯀꯌꯥ ꯌꯧꯕ ꯐꯥꯎꯕ ꯌꯥꯎꯔꯤ꯫ ꯃꯤꯂꯤꯌꯟ ꯚ꯭ꯌꯨꯋꯔ ꯌꯧꯕ ꯚꯤꯗꯤꯑꯣ ꯍꯥꯞꯄ ꯆꯦꯅꯦꯜꯁꯤꯡ ꯑꯗꯨ ꯁꯦꯜ ꯑꯗꯨꯛꯀꯤ ꯃꯇꯤꯛ ꯆꯥꯎꯅ ꯐꯪꯅꯤꯡꯉꯥꯏ ꯑꯣꯏ꯫ ꯃꯁꯤꯒꯤ ꯃꯊꯛꯇ ꯑꯦꯗꯁꯦꯟꯁꯀꯤ ꯃꯥꯏꯀꯩꯗꯒꯤ ꯑꯆꯧꯕ ꯁꯦꯟꯐꯝꯁꯨ ꯐꯪꯕ ꯌꯥꯏ꯫ ꯗꯣꯂꯔ 100, ꯂꯨꯄꯥ 7,200 ꯐꯪꯅꯅꯕ ꯍꯣꯠꯅꯕꯗ ꯇꯉꯥꯏ ꯐꯗꯅ ꯚꯤꯗꯤꯑꯣ ꯑꯗꯨ ꯚ꯭ꯌꯨꯋꯔ 50,000 ꯌꯧꯒꯗꯕꯅꯤ꯫ ꯑꯗꯨꯝ ꯑꯣꯏꯅꯃꯛ ꯌꯨꯇ꯭ꯌꯨꯕ ꯑꯃꯅ ꯍꯥꯏꯔꯤꯕ ꯚ꯭ꯌꯨꯋꯔꯒꯤ ꯆꯥꯡ ꯑꯁꯤ ꯌꯧꯅꯅꯕ ꯍꯣꯠꯅꯕꯗ ꯌꯥꯝꯗ꯭ꯔꯕꯗ ꯆꯍꯤ ꯑꯃꯒꯤ ꯃꯊꯛꯇ ꯆꯪꯏ꯫ ꯚ꯭ꯌꯨꯋꯔꯁꯇꯒꯤ ꯇꯥꯜꯂꯛꯄ ꯁꯦꯜꯒꯤ ꯃꯊꯛꯇ ꯃꯔꯆꯦꯟꯗꯥꯏꯁ, ꯇꯤ-ꯁꯥꯔꯠ, ꯇꯣꯇꯦ ꯕꯦꯒꯁ, ꯀꯞ ꯑꯃꯗꯤ ꯇꯣꯉꯥꯟ ꯇꯣꯉꯥꯟꯕ ꯄꯣꯠꯂꯝ ꯀꯌꯥꯁꯨ ꯀꯝꯄꯦꯅꯤꯁꯤꯡꯒ ꯈꯨꯠꯁꯝꯅꯗꯨꯅ ꯌꯨꯇ꯭ꯌꯨꯕꯀꯤ ꯈꯨꯠꯊꯥꯡꯗ ꯌꯣꯟꯗꯨꯅ ꯁꯦꯜ ꯇꯥꯟꯕ ꯌꯥꯏ꯫ ꯃꯁꯤꯒꯤ ꯃꯊꯛꯇ ꯚꯤꯗꯤꯑꯣ ꯁ꯭ꯄꯣꯟꯁꯔ ꯊꯤꯗꯨꯅ ꯀꯝꯄꯦꯅꯤꯁꯤꯡ ꯌꯨꯇ꯭ꯌꯨꯕꯇ ꯄ꯭ꯔꯃꯣꯁꯟ ꯇꯧꯕ ꯌꯥꯏ ꯑꯃꯗꯤ ꯀꯝꯄꯦꯅꯤꯁꯤꯡꯅ ꯃꯁꯤꯒꯤꯗꯃꯛ ꯑꯆꯧꯕ ꯁꯦꯟꯐꯝ ꯀꯥꯏꯊꯔꯛꯀꯅꯤ꯫ ꯃꯁꯤꯒꯤ ꯃꯊꯛꯇ ꯚꯤꯗꯤꯑꯣꯁꯤꯡ ꯑꯗꯨ ꯚꯤꯌꯨꯋꯔ ꯀꯥ ꯍꯦꯟꯅ ꯌꯥꯝꯕꯒ ꯂꯣꯏꯅꯅ ꯃꯤꯡꯆꯠ ꯄꯨꯔꯛꯄ ꯉꯝꯂꯕꯗꯤ ꯑꯆꯧꯕ ꯀꯝꯄꯦꯅꯤꯁꯤꯡꯗ ꯑꯃꯨꯛ ꯌꯣꯟꯗꯨꯅ ꯁꯦꯜ ꯇꯥꯟꯕ ꯌꯥꯏ꯫ ꯑꯗꯨꯝ ꯑꯣꯏꯅꯃꯛ, ꯍꯥꯏꯔꯤꯕ ꯈꯨꯗꯣꯡꯆꯥꯕꯁꯤꯡ ꯑꯁꯤ ꯂꯧꯒꯦ ꯍꯥꯏꯔꯕꯗꯤ ꯊꯥꯒꯠꯀꯗꯧꯔꯤꯕ ꯚꯤꯗꯤꯑꯣ ꯑꯗꯨ ꯃꯒꯨꯟ ꯂꯩꯕꯇ ꯅꯠꯇꯅ ꯚꯤꯌꯨꯋꯔꯁ ꯑꯃꯗꯤ ꯁꯕꯁꯀ꯭ꯔꯥꯏꯕꯔꯒꯤ ꯃꯁꯤꯡ ꯂꯥꯈ ꯈꯔꯗꯤ ꯌꯧꯕ ꯇꯥꯏ꯫ ꯑꯃꯔꯣꯝꯗ, ꯄ꯭ꯂꯦꯠꯐꯣꯔꯝ ꯑꯁꯤꯕꯨ ꯁꯦꯜ ꯂꯥꯏꯅ ꯇꯥꯟꯕ ꯌꯥꯕ ꯁꯤꯟꯐꯝ ꯑꯃ ꯑꯣꯏꯅ ꯂꯧꯅꯕꯗꯒꯤ ꯃꯈꯜ ꯃꯈꯥ ꯀꯌꯥꯒꯤ ꯚꯤꯗꯤꯑꯣ ꯊꯥꯒꯠꯄ ꯆꯥꯡ ꯍꯦꯟꯒꯠꯂꯛꯂꯦ꯫ ꯃꯁꯤꯅ ꯃꯍꯩ ꯃꯁꯤꯡ ꯇꯝꯂꯤꯕ ꯃꯍꯩꯔꯣꯏꯁꯤꯡꯅ ꯃꯍꯩ ꯃꯁꯤꯡꯒꯤ ꯂꯝꯗ ꯄꯨꯛꯅꯤꯡ ꯆꯪꯗꯨꯅ ꯃꯤꯊꯣꯏ ꯃꯤꯍꯦꯟ ꯇꯥꯟꯕꯒꯤ ꯆꯥꯡ ꯍꯟꯊꯔꯛꯅꯕ ꯃꯔꯝ ꯑꯃꯗꯤ ꯑꯣꯏ꯫ ꯃꯁꯤꯒꯤ ꯃꯊꯛꯇ, ꯌꯨꯇ꯭ꯌꯨꯕꯇ ꯊꯥꯒꯠꯂꯤꯕ ꯚꯤꯗꯤꯑꯣꯁꯤꯡ ꯑꯁꯤꯅ ꯆꯍꯤ ꯅꯧꯔꯤꯕ ꯑꯉꯥꯡ ꯀꯌꯥꯕꯨꯁꯨ ꯂꯥꯟꯅ ꯂꯝꯖꯤꯡꯅꯤꯡꯉꯥꯏ ꯑꯣꯏ ꯑꯃꯗꯤ ꯄ꯭ꯂꯦꯠꯐꯣꯔꯝ ꯑꯁꯤꯗ ꯃꯈꯜ ꯃꯈꯥ ꯈꯨꯗꯤꯡꯃꯛꯀꯤ ꯚꯤꯗꯤꯑꯣ ꯌꯥꯎꯕ ꯃꯔꯝꯅ ꯃꯤꯑꯣꯏ ꯀꯌꯥ ꯑꯃꯅ ꯇꯥꯡꯂꯕ ꯃꯇꯝ ꯀꯌꯥ ꯃꯥꯡꯍꯟꯗꯨꯅ ꯚꯤꯗꯤꯑꯣꯗ ꯄꯨꯛꯅꯤꯡ ꯂꯨꯞꯂꯤ꯫ ꯄꯣꯠꯁꯛ ꯑꯃ ꯂꯩꯔꯕꯗꯤ ꯄꯣꯠꯁꯛ ꯑꯃꯒꯤ ꯑꯃꯥꯡꯕ ꯑꯃꯗꯤ ꯀꯥꯟꯅꯕ ꯑꯅꯤꯃꯛ ꯂꯩꯕꯅ, ꯀꯥꯟꯅꯕꯗꯨ ꯈꯛꯇꯃꯛ ꯍꯩꯅ ꯁꯤꯖꯤꯟꯅꯔꯕꯗꯤ ꯍꯥꯏꯔꯤꯕ ꯌꯨꯇ꯭ꯌꯨꯕ ꯄ꯭ꯂꯦꯠꯐꯣꯔꯝ ꯑꯁꯤ ꯑꯗꯨꯛꯀꯤ ꯃꯇꯤꯛ ꯀꯥꯟꯅꯕ ꯄ꯭ꯂꯦꯠꯐꯣꯔꯝ ꯑꯃꯅꯤ꯫ ꯄꯦꯇ꯭ꯔꯣꯜꯒꯤ ꯃꯃꯜ ꯂꯨꯄꯥ 101 ꯄꯩꯁꯥ 4 ꯌꯧꯈ꯭ꯔꯦ꯫ ꯃꯥꯂꯦꯝꯒꯤ ꯊꯥꯎꯒꯤ ꯀꯩꯊꯦꯜꯗ ꯂꯦꯞꯇꯅ ꯃꯃꯜ ꯍꯦꯟꯒꯠꯂꯛꯄ, ꯁꯦꯟꯇꯔ ꯑꯃꯁꯨꯡ ꯁ꯭ꯇꯦꯠꯀꯤ ꯇꯦꯛꯁꯅ ꯃꯔꯝ ꯑꯣꯏꯔꯒ ꯄꯦꯇ꯭ꯔꯣꯂꯤꯌꯝ ꯄ꯭ꯔꯗꯛꯁꯤꯡꯒꯤ ꯃꯃꯜ ꯂꯦꯞꯇꯅ ꯋꯥꯡꯈꯠꯂꯛꯂꯦ꯫ ꯍꯌꯦꯡ ꯏꯝꯐꯥꯜꯗ ꯍꯥꯡꯒꯗꯕ ꯔꯤꯇꯦꯜ ꯑꯥꯎꯠꯂꯦꯠꯁꯤꯡꯗ ꯄꯦꯇ꯭ꯔꯣꯜ ꯂꯤꯇꯔ ꯑꯃꯗ ꯂꯨꯄꯥ 101 ꯄꯩꯁꯥ 4 ꯑꯃꯁꯨꯡ ꯗꯤꯖꯜꯗꯅ ꯂꯨꯄꯥ 91 ꯄꯩꯁꯥ 57ꯇ ꯌꯣꯟꯒꯗꯧꯔꯤ꯫ ꯄꯦꯇ꯭ꯔꯣꯜꯒꯤ ꯃꯃꯜ ꯑꯁꯤꯗ ꯁꯦꯟꯇ꯭ꯔꯦꯜ ꯒꯚꯔꯟꯃꯦꯟꯠꯅ ꯂꯧꯕ ꯑꯦꯛꯁꯥꯏꯖ ꯗ꯭ꯌꯨꯇꯤꯒꯤ ꯁꯦꯟꯐꯝ ꯑꯁꯤ ꯂꯤꯇꯔ ꯑꯃꯗ ꯆꯥꯎꯔꯥꯛꯅ ꯆꯥꯗ 32.90 ꯔꯣꯝꯅꯤ, ꯑꯗꯨꯒ ꯁ꯭ꯇꯦꯠꯅ ꯂꯧꯕ ꯚꯦꯠꯅ ꯂꯤꯇꯔ ꯑꯃꯗ ꯆꯥꯗ 36.50ꯅꯤ꯫ ꯁ꯭ꯇꯦꯠꯀꯤ ꯚꯦꯠꯀꯤ ꯇꯦꯛꯁ ꯑꯁꯤ ꯃꯅꯤꯄꯨꯔꯅ ꯂꯤꯇꯔ ꯑꯃꯗ ꯆꯥꯗ 36.50 ꯂꯧꯖꯔꯒꯁꯨ, ꯏꯇꯥꯅꯒꯔꯗ ꯆꯥꯗ 20 ꯑꯃꯁꯨꯡ ꯑꯥꯏꯖꯣꯜꯗꯅ ꯆꯥꯗ 25 ꯈꯛꯇꯃꯛ ꯂꯧꯔꯤ꯫ CBSEꯒꯤ ꯄ꯭ꯔꯤ ꯕꯣꯔꯗ ꯑꯦꯛꯖꯥꯝꯗ ꯐꯪꯈꯤꯕ ꯃꯥꯔꯛꯅ ꯃꯍꯩꯔꯣꯏꯁꯤꯡꯒꯤ ꯃꯔꯥꯏꯕꯛ ꯂꯦꯞꯍꯟꯒꯗꯧꯔꯤ꯫ ꯂꯩꯕꯥꯛ ꯑꯁꯤꯗ ꯀꯣꯚꯤꯗ-19ꯒꯤ ꯑꯅꯤꯁꯨꯕ ꯋꯦꯕ ꯂꯥꯛꯄꯗꯒꯤ ꯃꯤꯁꯤ ꯃꯤꯅꯥ ꯆꯥ ꯀꯌꯥ ꯊꯣꯛꯍꯟꯗꯨꯅ ꯇꯪꯗꯨ ꯂꯩꯇꯥꯗ꯭ꯔꯕ ꯐꯤꯕꯝ ꯑꯃ ꯃꯥꯌꯣꯛꯅꯕꯗꯒꯤ CBSEꯅ ꯂꯧꯕ ꯀ꯭ꯂꯥꯁ 10, 12ꯀꯤ ꯑꯦꯛꯖꯥꯃꯤꯅꯦꯁꯟ ꯀꯦꯟꯁꯦꯜ ꯇꯧꯈ꯭ꯔꯕ ꯃꯇꯨꯡ, ꯃꯥꯔꯛ ꯄꯤꯕꯒꯤ ꯃꯑꯣꯡ ꯃꯇꯧꯗ ꯌꯦꯠꯅꯗꯨꯅ ꯂꯩꯔꯝꯕ ꯑꯗꯨ ꯉꯁꯤ ꯂꯩꯈꯥꯏ ꯇꯥꯈ꯭ꯔꯦ꯫ ꯀ꯭ꯂꯥꯁ 10, 11 ꯑꯃꯗꯤ 12ꯀꯤ ꯄ꯭ꯔꯤ ꯕꯣꯔꯗ ꯑꯦꯛꯖꯥꯃꯤꯅꯦꯁꯟꯗ ꯃꯍꯩꯔꯣꯏꯁꯤꯡꯅ ꯐꯪꯈꯤꯕ ꯃꯥꯔꯛꯀꯤ ꯃꯇꯨꯡ ꯏꯟꯅ ꯀ꯭ꯂꯥꯁ 12ꯀꯤ ꯕꯣꯔꯗ ꯑꯦꯛꯖꯥꯃꯤꯅꯦꯁꯟ ꯑꯁꯤꯒꯤ ꯃꯥꯔꯛ ꯂꯦꯞꯂꯒꯅꯤ ꯍꯥꯏꯔꯤ꯫ CBSEꯒꯤ ꯀ꯭ꯂꯥꯁ 12ꯀꯤ ꯃꯍꯩꯔꯣꯏꯁꯤꯡ ꯄ꯭ꯔꯃꯣꯁꯟ ꯄꯤꯕꯒꯤ ꯃꯑꯣꯡ ꯃꯇꯧ ꯑꯁꯤꯒꯤ ꯃꯇꯥꯡꯗ ꯁꯨꯄ꯭ꯔꯤꯝ ꯀꯣꯔꯠꯇ ꯆꯠꯊꯈꯤꯕ PIL hearing ꯑꯃꯗ Central Board of Secondary Education, CBSEꯒꯤ ꯃꯥꯏꯀꯩꯗꯒꯤ ꯀ꯭ꯂꯥꯁ 12 ꯑꯦꯛꯖꯥꯃꯤꯅꯦꯁꯟ ꯑꯁꯤ ꯖꯨꯂꯥꯏ 31 ꯐꯥꯎꯕꯒꯤ ꯃꯅꯨꯡꯗ ꯍꯥꯏꯗꯣꯛꯂꯒꯅꯤ꯫ ꯂꯣꯏꯅꯅ ꯄ꯭ꯔꯃꯣꯁꯟ ꯄꯤꯕꯒꯤ ꯃꯑꯣꯡ ꯑꯁꯤ ꯃꯍꯩꯔꯣꯏꯁꯤꯡꯅ ꯀ꯭ꯂꯥꯁ 10, 11 ꯑꯃꯗꯤ 12ꯀꯤ ꯄ꯭ꯔꯤ ꯕꯣꯔꯗ ꯑꯦꯛꯖꯥꯃꯤꯅꯦꯁꯟꯗ ꯐꯪꯈꯤꯕ ꯃꯥꯔꯛꯁꯤꯡꯗ ꯌꯨꯝꯐꯝ ꯑꯣꯏꯒꯅꯤ ꯍꯥꯏꯅ ꯄꯥꯎꯈꯨꯝ ꯄꯤꯈꯤ꯫ CBSEꯒꯤ ꯀ꯭ꯂꯥꯁ 12ꯀꯤ ꯃꯍꯩꯔꯣꯏꯁꯤꯡ ꯄ꯭ꯔꯃꯣꯁꯟ ꯄꯤꯕꯒꯤ ꯃꯑꯣꯡ ꯑꯁꯤ 30:30:40 ꯐꯣꯔꯃꯨꯂꯥꯗ ꯄꯤꯒꯗꯧꯔꯤ꯫ ꯍꯥꯏꯔꯤꯕ ꯐꯣꯔꯃꯨꯂꯥ ꯑꯁꯤꯒꯤ ꯃꯇꯨꯡ ꯏꯟꯅ ꯃꯍꯩꯔꯣꯏ ꯑꯃꯅ CBSEꯒꯤ ꯀ꯭ꯂꯥꯁ 12 ꯕꯣꯔꯗ ꯑꯦꯛꯖꯥꯃꯤꯅꯦꯁꯟꯗ ꯄ꯭ꯔꯃꯣꯁꯟ ꯐꯪꯒꯦ ꯍꯥꯏꯔꯕꯗꯤ ꯃꯍꯥꯛꯅ ꯀ꯭ꯂꯥꯁ 10ꯒꯤ ꯄ꯭ꯔꯤ ꯕꯣꯔꯗꯇ ꯐꯪꯈꯤꯕ ꯑꯄꯨꯟꯕ ꯃꯥꯔꯛꯀꯤ ꯆꯥꯗ 30, ꯀ꯭ꯂꯥꯁ 11 ꯄ꯭ꯔꯤ ꯕꯣꯔꯗ ꯑꯦꯛꯖꯥꯃꯤꯅꯦꯁꯟꯗ ꯐꯪꯈꯤꯕ ꯑꯄꯨꯟꯕ ꯃꯥꯔꯛꯀꯤ ꯆꯥꯗ 30 ꯑꯃꯗꯤ ꯀ꯭ꯂꯥꯁ 12ꯀꯤ ꯄ꯭ꯔꯤ ꯕꯣꯔꯗ ꯑꯦꯛꯖꯥꯃꯤꯅꯦꯁꯟꯗ ꯐꯪꯈꯤꯕ ꯑꯄꯨꯟꯕ ꯃꯥꯔꯛꯀꯤ ꯆꯥꯗ 40 ꯂꯧꯈꯠꯇꯨꯅ ꯃꯥꯔꯛ ꯂꯦꯞꯂꯒꯅꯤ ꯍꯥꯏꯈꯤ꯫ ꯊꯤꯑꯣꯔꯤꯒꯤ ꯑꯣꯏꯅ 30:30:40ꯒꯤ ꯐꯣꯔꯃꯨꯂꯥ ꯑꯁꯤ ꯆꯠꯅꯕꯒ ꯂꯣꯏꯅꯅ ꯄ꯭ꯔꯦꯛꯇꯤꯀꯦꯜꯒꯤ ꯃꯥꯔꯛꯀꯤ ꯑꯣꯏꯅꯗꯤ ꯃꯍꯩꯔꯣꯏꯁꯤꯡꯅ ꯃꯔꯤ ꯂꯩꯅꯕ ꯁ꯭ꯀꯨꯜꯁꯤꯡꯗ ꯄꯤꯈꯠꯄ ꯔꯤꯄꯣꯔꯠꯁꯤꯡꯗ ꯌꯨꯝꯐꯝ ꯑꯣꯏꯗꯨꯅ ꯑꯄꯨꯟꯕ ꯃꯥꯔꯛ 100ꯗꯒꯤ ꯃꯥꯔꯛ ꯄꯤꯒꯅꯤ꯫ ꯍꯥꯏꯔꯤꯕ ꯀ꯭ꯔꯥꯏꯇꯦꯔꯤꯌꯥꯁꯤꯡ ꯑꯁꯤ ꯁꯨꯕ ꯉꯝꯗꯕ ꯃꯍꯩꯔꯣꯏꯁꯤꯡ ꯏꯁꯦꯟꯁꯤꯌꯦꯜ, ꯔꯤꯄꯤꯠ ꯅꯠꯇ꯭ꯔꯒ ꯀꯝꯄꯥꯔꯠꯃꯦꯟ ꯀꯦꯇꯦꯒꯣꯔꯤꯗ ꯊꯝꯒꯅꯤ꯫ ꯃꯍꯩꯔꯣꯏꯁꯤꯡꯅ ꯀ꯭ꯂꯥꯁ 10 ꯑꯦꯛꯖꯥꯃꯤꯅꯦꯁꯟꯗ ꯈ꯭ꯋꯥꯏꯗꯒꯤ ꯃꯥꯔꯛ ꯋꯥꯡꯅ ꯐꯪꯈꯤꯕ ꯁꯕꯖꯦꯛ ꯑꯍꯨꯝꯒꯤ ꯃꯥꯔꯛ, ꯀ꯭ꯂꯥꯁ 11 ꯑꯃꯗꯤ 12ꯀꯤ ꯄ꯭ꯔꯤ ꯕꯣꯔꯗ ꯑꯃꯗꯤ ꯏꯟꯇꯔꯅꯦꯜ ꯑꯦꯁꯦꯁꯃꯦꯟꯠꯀꯤ ꯄꯔꯐꯣꯔꯃꯦꯟꯁ ꯃꯇꯨꯡ ꯏꯟꯅ ꯀ꯭ꯂꯥꯁ 12ꯀꯤ ꯃꯍꯩꯔꯣꯏꯁꯤꯡ ꯄ꯭ꯔꯃꯣꯁꯟ ꯄꯤꯒꯅꯤ ꯍꯥꯏꯕ ꯋꯥꯐꯝ ꯊꯝꯈꯤ꯫ ꯑꯗꯨꯝ ꯑꯣꯏꯅꯃꯛ, Council for the Indian School Certificate Examination, CISCEꯒꯤ ꯃꯥꯏꯀꯩꯗꯒꯤ ꯕꯣꯔꯗ ꯑꯁꯤꯒꯤ ꯀ꯭ꯂꯥꯁ 12ꯀꯤ ꯃꯍꯩꯔꯣꯏꯁꯤꯡ ꯄ꯭ꯔꯃꯣꯁꯟ ꯄꯤꯅꯅꯕ ꯃꯥꯔꯛ ꯂꯧꯕꯒꯤ ꯃꯑꯣꯡ ꯑꯁꯤ ꯃꯍꯩꯔꯣꯏ ꯑꯃꯒꯤ ꯍꯧꯈꯤꯕ ꯀ꯭ꯂꯥꯁ 6ꯀꯤ ꯄꯔꯐꯣꯔꯃꯦꯟꯁꯇ ꯌꯦꯡꯕꯒꯤ ꯑꯄꯥꯝꯕ ꯐꯣꯡꯗꯣꯛꯈꯤ꯫ ꯑꯗꯨꯝ ꯑꯣꯏꯅꯃꯛ, Central Board of Secondary Education, CBSE ꯑꯃꯗꯤ Council for the Indian School Certificate Examination, CISCEꯒꯤ class 12ꯀꯤ examination ꯑꯅꯤꯃꯛ ꯖꯨꯂꯥꯏ 31ꯒꯤ ꯃꯃꯥꯡ ꯅꯠꯇ꯭ꯔꯒ ꯅꯨꯃꯤꯠ ꯑꯁꯤꯗ ꯍꯥꯏꯗꯣꯛꯀꯅꯤ ꯍꯥꯏꯕꯒꯤ ꯊꯥꯖꯕ ꯕꯣꯔꯗ ꯑꯅꯤꯃꯛꯀꯤ ꯃꯥꯏꯀꯩꯗꯒꯤ ꯁꯨꯄ꯭ꯔꯤꯝ ꯀꯣꯔꯠꯇ ꯊꯝꯈꯤ ꯍꯥꯏꯔꯤ꯫ ꯆꯔꯣꯏ ꯄꯟꯗꯣꯡꯕ ꯈꯨꯜꯗ ꯈꯨꯟꯖꯥꯁꯤꯡꯒꯤ ꯃꯔꯛꯇ ꯏꯔꯥꯡ ꯊꯣꯛꯈ꯭ꯔꯦ꯫ ꯌꯨꯝ ꯑꯍꯨꯝ, ꯗꯨꯀꯥꯟ ꯑꯅꯤ, ꯒꯥꯔꯤ ꯃꯔꯤ ꯃꯩ ꯊꯥꯈ꯭ꯔꯦ꯫ ꯀꯥꯡꯄꯣꯛꯄꯤ ꯗꯤꯁꯇ꯭ꯔꯤꯛꯀꯤ ꯃꯅꯨꯡꯗ ꯂꯩꯕ ꯀꯩꯊꯦꯜ ꯃꯥꯟꯕꯤ ꯄꯨꯂꯤꯁ ꯁ꯭ꯇꯦꯁꯟꯅ ꯀꯣꯟꯕ ꯅꯦꯁꯅꯦꯜ ꯍꯥꯏꯋꯦ 37ꯗ ꯂꯩꯕ ꯆꯔꯣꯏ ꯄꯟꯗꯣꯡꯕ ꯈꯨꯜꯒꯤ ꯈꯨꯂꯥꯛꯄꯒꯤ ꯐꯝ ꯃꯨꯟꯅꯕꯒꯤ ꯋꯥꯍꯧꯗ ꯈꯨꯟꯖꯥ ꯃꯁꯦꯜ ꯈꯨꯠ ꯊꯣꯛꯅꯔꯛꯇꯨꯅ ꯌꯨꯝ ꯑꯍꯨꯝ, ꯗꯨꯀꯥꯟ ꯑꯅꯤ, ꯒꯥꯔꯤ ꯃꯔꯤ ꯃꯩ ꯊꯥꯈ꯭ꯔꯦ꯫ ꯃꯤꯑꯣꯏ 10ꯔꯣꯝ ꯁꯣꯛꯇꯨꯅ ꯂꯥꯏꯀꯠꯅꯈ꯭ꯔꯦ꯫ ꯄ꯭ꯔꯦꯁꯅ ꯐꯪꯕ ꯄꯥꯎꯗ ꯊꯧꯗꯣꯛ ꯑꯁꯤ ꯉꯔꯥꯡ ꯑꯌꯨꯛ ꯄꯨꯡ 10ꯔꯣꯝ ꯇꯥꯕ ꯃꯇꯝꯗ ꯊꯣꯛꯈꯤꯕꯅꯤ ꯍꯥꯏꯔꯤ꯫ ꯆꯔꯣꯏ ꯄꯥꯟꯗꯣꯡꯕ ꯍꯥꯏꯔꯤꯕ ꯈꯨꯜ ꯑꯁꯤꯒꯤ ꯈꯨꯂꯥꯛꯄ ꯑꯁꯤ ꯒꯥꯏꯅꯥꯡꯂꯣꯡ ꯀꯧꯕ ꯃꯤꯑꯣꯏ ꯑꯃꯅ ꯑꯣꯏꯕꯅꯤ꯫ ꯆꯍꯤ ꯈꯔꯒꯤ ꯃꯃꯥꯡꯗ ꯃꯍꯥꯛꯅ ꯈꯨꯜ ꯑꯁꯤꯒꯤ ꯂꯝ ꯈꯔ ꯑꯇꯣꯞꯄ ꯐꯨꯔꯨꯞ ꯑꯃꯗ ꯌꯣꯟꯊꯣꯛꯈꯤ ꯍꯥꯏꯕꯒꯤ ꯋꯥꯍꯧꯗ ꯈꯨꯜ ꯑꯁꯤꯗ ꯏꯔꯥꯡ ꯊꯣꯛꯄꯒ ꯂꯣꯏꯅꯅ ꯈꯨꯂꯥꯛꯄ ꯑꯁꯤ ꯈꯨꯜꯗꯒꯤ ꯇꯥꯟꯊꯣꯔꯛꯄꯗꯒꯤ ꯅꯛꯅꯅ ꯂꯩꯕ ꯇꯧꯄꯨꯜ ꯈꯨꯜꯗ ꯆꯪꯖꯐꯝ ꯂꯧꯗꯨꯅ ꯂꯩꯔꯛꯈꯤ꯫ ꯑꯗꯨꯒ ꯈꯨꯜ ꯑꯁꯤꯗ ꯃꯤꯑꯣꯏ ꯑꯃꯕꯨ ꯆꯤꯌꯔꯃꯦꯟꯒꯤ ꯐꯝ ꯍꯥꯞꯂꯒ ꯈꯨꯜꯒꯤ ꯈꯨꯂꯥꯛꯄꯒꯤ ꯊꯧ ꯄꯨꯍꯟꯈꯤ꯫ ꯈꯨꯜ ꯑꯁꯤꯗ ꯇꯥꯟꯊꯣꯔꯛꯂꯕ ꯍꯥꯟꯅꯒꯤ ꯈꯨꯂꯥꯛꯄ ꯑꯗꯨ ꯇꯧꯄꯨꯜꯗ ꯆꯍꯤ 2ꯔꯣꯝ ꯆꯪꯖꯐꯝ ꯂꯧꯗꯨꯅ ꯂꯩꯔꯛꯂꯕ ꯃꯇꯨꯡ, ꯈꯨꯂꯥꯛꯄ ꯑꯁꯤꯅ ꯍꯥꯏꯖꯕꯗꯒꯤ ꯃꯅꯤꯄꯨꯔꯗ ꯂꯩꯔꯤꯕ ꯔꯣꯡꯃꯩ ꯐꯨꯔꯨꯞꯀꯤ ꯌꯨꯊꯁꯤꯡꯅ ꯄꯨꯟꯁꯤꯜꯂꯒ Restoration of Peace and Normalcy in Pongrilong Village ꯍꯥꯏꯕ JAC ꯑꯃ ꯁꯦꯝꯈꯤ꯫ JAC ꯑꯁꯤꯅ ꯁꯤꯜꯂꯒ ꯀꯁꯇꯃꯔꯤ ꯂꯣꯒꯤ ꯃꯇꯨꯡ ꯏꯟꯅ ꯈꯨꯂꯥꯛꯄ ꯑꯗꯨ ꯃꯍꯥꯛꯀꯤ ꯈꯨꯜꯗ ꯂꯩꯍꯟꯒꯗꯕꯅꯤ ꯍꯥꯏꯗꯨꯅ JACꯒꯤ ꯃꯤꯍꯨꯠꯁꯤꯡ ꯌꯥꯎꯅ ꯃꯤꯑꯣꯏ 500ꯔꯣꯝꯅ ꯈꯨꯂꯥꯛꯄ ꯑꯗꯨ ꯄꯨꯔꯒ ꯉꯁꯤ ꯈꯨꯜ ꯑꯗꯨꯗ ꯂꯥꯛꯈꯤ꯫ ꯑꯗꯨꯕꯨ ꯈꯨꯜ ꯑꯗꯨꯗ ꯍꯥꯟꯅꯅ ꯃꯅꯤꯄꯨꯔ ꯄꯨꯂꯤꯁꯀꯤ ꯀꯃꯥꯟꯗꯣꯁꯤꯡꯅ ꯉꯥꯛꯂꯒ ꯂꯩꯔꯝꯕꯗꯒꯤ ꯈꯨꯜ ꯑꯗꯨꯒꯤ ꯈꯨꯟꯖꯥꯁꯤꯡ ꯌꯥꯎꯅ ꯀꯃꯥꯟꯗꯣ ꯀꯥꯡꯕꯨ ꯑꯗꯨꯒ ꯈꯨꯜꯗ ꯂꯥꯛꯈꯤꯕ ꯃꯤꯑꯣꯏ 500ꯔꯣꯝ ꯑꯗꯨꯒꯒꯤ ꯃꯔꯛꯇ ꯃꯨꯛꯅꯔꯛꯇꯨꯅ ꯆꯥꯎꯅ ꯏꯔꯥꯡ ꯊꯣꯛꯄꯗꯒꯤ ꯅꯨꯡ ꯊꯣꯝꯅꯕ ꯑꯃꯗꯤ ꯅꯥꯎꯔꯤ ꯀꯥꯞꯅꯕꯗ ꯅꯥꯀꯜ ꯑꯅꯤꯃꯛꯀꯤ ꯃꯔꯛꯇ ꯃꯤꯑꯣꯏ 10ꯔꯣꯝ ꯑꯁꯣꯛ ꯑꯄꯟ ꯅꯪꯕꯗꯒꯤ ꯂꯥꯏꯀꯠꯅꯈꯤ꯫ ꯇꯨꯡꯗ ꯏꯔꯥꯡ ꯑꯗꯨꯒꯤ ꯃꯈꯥ ꯆꯠꯊꯔꯛꯄ ꯑꯣꯏꯅ ꯈꯨꯜ ꯑꯗꯨꯒꯤ ꯆꯤꯌꯔꯃꯦꯟꯒꯤ ꯌꯥꯎꯅ ꯌꯨꯝ ꯑꯍꯨꯝ, ꯗꯨꯀꯥꯟ ꯑꯅꯤ ꯑꯃꯗꯤ ꯆꯀꯥ ꯃꯔꯤ ꯄꯥꯟꯕ ꯒꯥꯔꯤ ꯃꯔꯤꯔꯣꯝ ꯃꯩ ꯊꯥꯕꯗꯒꯤ ꯑꯃꯥꯡ ꯑꯇꯥ ꯊꯣꯛꯈ꯭ꯔꯦ꯫ ꯊꯧꯗꯣꯛ ꯑꯗꯨꯒꯤ ꯄꯥꯎ ꯍꯦꯛ ꯐꯪꯕꯒ ꯀꯥꯡꯄꯣꯛꯄꯤꯒꯤ DC ꯁꯣꯃꯣꯔꯖꯤꯠ ꯁꯂꯥꯝ, ꯅꯣꯅꯦꯒꯤ DC Robert ꯁꯤꯡ ꯈꯦꯇ꯭ꯔꯤꯃꯌꯨꯝ, ꯃꯅꯤꯄꯨꯔ ꯄꯨꯂꯤꯁꯀꯤ DIG zone 3 ꯊꯦꯝꯊꯤꯡ ꯉꯥꯁꯪꯕ, DIG zone 4 ꯀꯥꯃꯩ ꯑꯉꯝ ꯔꯣꯃꯥꯟꯁ, ꯀꯥꯡꯄꯣꯛꯄꯤ ꯗꯤꯁꯇ꯭ꯔꯤꯛ ꯄꯨꯂꯤꯁꯀꯤ SP PG ꯁꯤꯡꯍꯤꯠ ꯑꯃꯗꯤ ꯅꯣꯅꯦ ꯗꯤꯁꯇ꯭ꯔꯤꯛ ꯄꯨꯂꯤꯁꯀꯤ SP ꯅꯤꯡꯁꯦꯟ ꯕꯥꯁꯨꯝ ꯊꯧꯗꯣꯛ ꯊꯣꯛꯐꯝ ꯑꯗꯨꯗ ꯆꯪꯁꯤꯟꯗꯨꯅ ꯏꯔꯥꯡ ꯑꯗꯨ ꯂꯥꯛꯁꯤꯟꯅꯅꯕ ꯊꯨꯡꯂꯈꯤ꯫ ꯑꯋꯥꯡꯕ ꯊꯥꯛꯀꯤ ꯄꯨꯂꯤꯁꯀꯤ ꯇꯤꯝ ꯑꯗꯨꯅ ꯅꯥꯀꯜ ꯑꯅꯤꯃꯛꯀꯤ ꯃꯤꯍꯨꯠꯁꯤꯡ ꯀꯧꯔꯒ ꯉꯁꯤ ꯅꯨꯃꯤꯗꯥꯡꯋꯥꯏꯔꯝ ꯃꯐꯝ ꯑꯗꯨꯃꯛꯇꯗ ꯋꯥꯔꯤ ꯁꯥꯟꯅꯕ ꯍꯧꯈ꯭ꯔꯦ ꯍꯥꯏꯔꯤ꯫ ꯑꯃꯔꯣꯝꯗ ꯆꯤꯐ ꯃꯤꯅꯤꯁꯇꯔꯅ ꯅꯥꯀꯜ ꯑꯅꯤꯒꯤ ꯃꯔꯛꯇ ꯑꯊꯨꯕ ꯃꯇꯝꯗ ꯋꯥꯔꯤ ꯁꯥꯟꯅꯔꯕ ꯌꯥꯏ ꯍꯥꯏꯔꯤ꯫